Friends ma'am, ꯑꯩꯈꯣꯏ ꯍꯧꯖꯤꯛ ꯋꯥꯔꯜꯒꯤ ꯑꯣꯏꯕ ꯈ꯭ꯋꯥꯏꯗꯒꯤ ꯏꯝꯄꯣꯔꯇꯦꯟ ꯑꯣꯏꯕ ꯑꯞꯗꯦꯠ ꯑꯝꯇꯪ ꯑꯩ ꯊꯝꯖꯒꯦ ꯉꯁꯤꯒꯤ ꯑꯣꯏꯕꯗꯀꯣ ꯑꯗꯨꯒ ꯉꯁꯤ ꯉꯔꯥꯡꯁꯤꯗ ꯀꯩꯅꯣꯒꯤ ꯉꯔꯥꯡ ꯍꯥꯏꯇꯥꯔꯦ ꯉꯔꯥꯡ ꯑꯊꯦꯡꯕꯗꯒꯤ ꯍꯧꯔꯒ ꯑꯩꯈꯣꯏꯒꯤ ꯚꯦꯅꯦꯖꯨꯂꯥ ꯍꯥꯏꯕ ꯀꯟꯇ꯭ꯔꯤꯁꯦ ꯁꯥꯎꯠ ꯑꯃꯦꯔꯤꯀꯥꯗ ꯂꯩꯕ ꯀꯟꯇ꯭ꯔꯤ ꯑꯃꯅꯤꯀꯣ ꯚꯦꯅꯦꯖꯨꯂꯥꯗ ꯌꯥꯝꯅ ꯀꯟꯕ ꯑꯩꯈꯣꯏꯒꯤ ꯑꯥꯔꯠꯀ꯭ꯋꯦꯛ ꯑꯃ ꯊꯣꯛꯑꯦꯕ ꯍꯥꯏꯗꯤ ꯖ꯭ꯋꯥꯔ ꯍꯥꯕ ꯑꯃ ꯊꯣꯛꯈ꯭ꯔꯦ ꯑꯗꯨꯒ ꯑꯥꯔꯠꯀ꯭ꯋꯦꯛꯁꯤ ꯑꯅꯤꯔꯛ ꯇꯧꯈꯤ ꯍꯥꯏ ꯍꯥꯏꯕꯗꯤ ꯑꯍꯥꯟꯕ ꯑꯃꯨꯛ ꯇꯧꯔꯦꯀꯣ ꯑꯗꯨꯒꯤ ꯃꯇꯨꯡꯗ ꯃꯤꯅꯠ ꯈꯔ ꯂꯩꯔꯀꯥꯟꯗ ꯑꯃꯨꯛꯀ ꯑꯥꯔꯠꯀ꯭ꯋꯦꯛꯁꯦ ꯑꯃꯨꯛꯀ ꯅꯤꯛꯄꯅꯦꯕ ꯑꯗꯨꯒ ꯁꯤꯒꯤ ꯑꯥꯔꯠꯀ꯭ꯋꯦꯛꯀꯤ ꯊꯧꯗꯣꯛ ꯑꯁꯤꯗꯤ ꯌꯥꯝꯅ ꯂꯥꯏꯕꯛ ꯊꯤꯕ ꯍꯥꯏꯒꯗ꯭ꯔꯥ ꯍꯥꯏꯔꯤꯕ ꯚꯦꯅꯦꯖꯨꯂꯥ ꯒꯤ ꯃꯐꯝꯁꯤꯗ ꯀꯟꯇ꯭ꯔꯤ ꯃꯅꯨꯡꯁꯤꯗ ꯍꯧꯖꯤꯛ ꯐꯥꯎꯕꯗ ꯃꯤꯑꯣꯏ ꯆꯅꯤ ꯈꯔ ꯍꯦꯟꯅ ꯁꯤꯔꯦ ꯑꯗꯨꯒ ꯃꯤꯑꯣꯏ 1000ꯒꯤ ꯃꯊꯛꯇ ꯑꯗꯨꯃꯥꯏꯅ ꯌꯥꯝꯅ ꯊꯤꯅ ꯑꯁꯣꯛ ꯑꯄꯟ ꯌꯥꯎꯕꯒꯤ ꯄꯥꯎꯁꯨ ꯑꯗꯨꯝ ꯗꯤꯐ꯭ꯔꯦꯟ ꯃꯦꯗꯤꯌꯥꯁꯤꯡꯗ ꯑꯗꯨꯝ ꯐꯣꯡꯅꯔꯦꯀꯣ ꯑꯗꯨꯒ ꯁꯤꯒꯤ ꯈꯛ ꯅꯠꯇꯅ ꯍꯧꯖꯤꯛ ꯑꯁꯣꯛꯄꯁꯨ ꯅꯠꯇꯕ ꯑꯗꯒꯤ ꯑꯁꯤꯕꯁꯨ ꯅꯠꯇꯕꯤꯗ ꯑꯩꯈꯣꯏꯒꯤ ꯊꯤꯕ ꯐꯪꯗꯕ ꯍꯥꯏꯇꯥꯔꯦ ꯕꯤꯜꯗꯤꯡ ꯁ꯭ꯇ꯭ꯔꯛꯆꯔ ꯑꯗꯨꯒꯤ ꯏꯟꯐ꯭ꯔꯥꯁ꯭ꯇ꯭ꯔꯛꯆꯔ ꯃꯌꯥꯝꯗꯣ ꯑꯗꯨꯒꯤ ꯗꯤꯁꯇ꯭ꯔꯣꯏ ꯇꯧꯕꯒꯤ ꯀꯤꯟꯊꯕꯒꯤ ꯉꯁꯥꯏ ꯃꯅꯨꯡꯗꯨꯗ ꯐꯨꯝꯖꯤꯜꯂꯒ ꯂꯩꯈꯤꯕ ꯑꯗꯨꯃꯥꯏꯅ ꯂꯩꯈꯤꯕ ꯃꯤꯑꯣꯏ ꯃꯁꯤꯡ ꯊꯤꯉꯝꯗꯅ ꯑꯗꯨꯒꯨꯝꯕ ꯃꯤꯑꯣꯏ ꯀꯌꯥ ꯑꯃꯁꯨ ꯍꯧꯖꯤꯛ ꯃꯅꯨꯡꯗ ꯐꯨꯝꯖꯤꯜꯂꯒ ꯂꯩꯈ꯭ꯔꯦ ꯍꯥꯏꯕꯒꯤ ꯄꯥꯎꯁꯨ ꯂꯩꯔꯦ ꯑꯗꯨ ꯌꯥꯝꯅ ꯅꯨꯡꯉꯥꯏꯇꯕ ꯑꯩꯈꯣꯏ ꯄ꯭ꯔꯤꯊꯤꯕꯤ ꯄꯨꯝꯕꯒꯤ ꯑꯣꯏꯅꯁꯨ ꯅꯨꯡꯉꯥꯏꯇꯕ ꯐꯣꯡꯗꯣꯛꯅꯕ ꯊꯧꯗꯣꯛ ꯑꯃꯅꯤꯀꯣ ꯑꯗꯨꯒ ꯁꯤꯒ ꯃꯔꯤ ꯂꯩꯅꯅꯁꯨ ꯍꯧꯖꯤꯛ ꯉꯁꯤꯁꯦ ꯑꯩꯈꯣꯏꯒꯤ ꯏꯟꯗꯤꯌꯥ ꯁꯔꯀꯥꯔꯅꯁꯨ ꯑꯩꯈꯣꯏ ꯏꯌꯥꯔ ꯐꯣꯔꯁꯀꯤ ꯄ꯭ꯂꯦꯟ ꯊꯥꯔꯒ ꯑꯗꯨꯃꯥꯏꯅ ꯃꯦꯗꯤꯀꯦꯜꯒꯤ ꯄꯣꯠꯁꯤꯡ ꯄꯨꯔꯒ ꯀꯩꯅꯣꯗ ꯚꯦꯅꯦꯖꯨꯂꯥꯗ ꯆꯠꯂꯒ ꯃꯇꯦꯡ ꯇꯧꯕꯒꯤ ꯄꯥꯎꯁꯨ ꯌꯥꯎꯔꯦ ꯑꯗꯨꯒ ꯑꯇꯣꯞ ꯑꯇꯣꯞꯄ ꯀꯟꯇ꯭ꯔꯤ ꯏꯟꯗꯤꯌꯥ ꯈꯛ ꯅꯠꯇꯅ ꯑꯇꯣꯞꯄ ꯀꯟꯇ꯭ꯔꯤ ꯀꯌꯥ ꯑꯃꯁꯨ ꯚꯦꯅꯦꯖꯨꯂꯥꯗ ꯍꯧꯖꯤꯛ ꯃꯇꯦꯡ ꯄꯥꯡꯕꯒꯤ ꯊꯕꯛꯁꯦ ꯌꯥꯝ ꯀꯟꯅ ꯆꯠꯊꯔꯤ ꯑꯗꯨꯒ ꯚꯦꯅꯦꯖꯨꯂꯥꯁꯤ ꯃꯌꯥꯝꯅꯁꯨ ꯑꯗꯨꯝ ꯇꯥꯕꯤꯔꯝꯗꯧ ꯃꯥꯜꯂꯦ ꯍꯥꯏꯕꯗꯤ ꯑꯩꯈꯣꯏꯒꯤ ꯌꯨꯅꯥꯏꯇꯦꯠ ꯏꯁꯇꯦꯠꯁꯅ USA ꯃꯃꯥꯡ ꯆꯍꯤꯗ ꯀꯩꯅꯣꯒꯤ ꯑꯩꯈꯣꯏꯒꯤ ꯚꯦꯅꯦꯖꯨꯂꯥꯒꯤ ꯄ꯭ꯔꯦꯁꯤꯗꯦꯟꯗꯣ USAꯅ ꯐꯥꯈꯤꯗꯅꯀꯣ ꯑꯗꯨ ꯐꯥꯔ ꯃꯇꯨꯡꯗ USAꯗ ꯄꯨꯔꯛꯑꯒ ꯍꯧꯖꯤꯛ ꯊꯝꯃꯤꯕꯅꯦꯕ ꯁꯨꯃꯥꯏꯅ ꯇꯧꯗꯅ ꯑꯗꯨꯝ ꯃꯃꯤꯡ ꯂꯩꯈꯤꯕ ꯌꯥꯝꯅ ꯁꯥꯟꯇꯤ ꯑꯣꯏꯈꯤꯗꯕ ꯑꯗꯨꯒ USAꯅꯁꯨ ꯈ꯭ꯋꯥꯏꯗꯒꯤ ꯍꯥꯟꯅꯗꯒꯤ ꯁꯦꯡꯁꯟ ꯌꯥꯝꯅ ꯊꯝꯕ ꯑꯗꯨꯒꯨꯝꯕ ꯀꯟꯇ꯭ꯔꯤ ꯑꯃꯁꯨ ꯑꯣꯏꯔꯒ ꯂꯥꯛꯄꯅꯤꯀꯣ ꯑꯗꯨꯅ ꯚꯦꯅꯦꯖꯨꯂꯥꯁꯤ ꯍꯥꯟꯅꯗꯒꯤꯁꯨ ꯑꯗꯨꯝ ꯋꯥꯔꯒ ꯂꯩ ꯑꯗꯨꯕꯨ ꯍꯧꯖꯤꯛ ꯉꯁꯤꯒꯤ ꯊꯧꯗꯣꯛꯁꯤꯅ ꯑꯃꯨꯛꯀ ꯍꯦꯟꯅꯁꯨ ꯃꯌꯥꯝꯗ ꯑꯋꯥꯕ ꯍꯥꯏꯗꯨꯁꯨ ꯑꯣꯏꯍꯜꯂꯦ ꯑꯗꯨꯒ ꯑꯩꯈꯣꯏꯅ ꯃꯁꯤꯗ ꯈꯪꯖꯤꯟꯕ ꯌꯥꯕ ꯑꯃꯅ ꯄ꯭ꯔꯤꯊꯤꯕꯤꯒꯤ ꯑꯣꯏꯅ ꯈ꯭ꯋꯥꯏꯗꯒꯤ ꯊꯥꯎ ꯌꯥꯝꯅ ꯄꯨꯊꯣꯛꯄ ꯑꯗꯨꯒ ꯄꯦꯇ꯭ꯔꯣꯂꯤꯌꯝ ꯄꯨꯊꯣꯛꯄ ꯀꯟꯇ꯭ꯔꯤꯁꯤꯡꯒꯤ ꯃꯅꯨꯡꯗ ꯚꯦꯅꯦꯖꯨꯂꯥ ꯍꯥꯏꯔꯤꯕ ꯀꯟꯇ꯭ꯔꯤꯁꯤꯁꯨ ꯑꯃꯅꯦꯕ ꯑꯗꯨꯕꯨ USAꯅ ꯁꯦꯡꯁꯟ ꯇꯧꯕꯅ ꯃꯔꯝ ꯑꯣꯏꯔꯀꯥꯟꯗ ꯃꯈꯣꯏꯁꯤ ꯆꯥꯎꯈꯠꯄ ꯉꯝꯗꯕꯤꯗ ꯅꯍꯥꯟꯗꯩ ꯂꯥꯛꯈꯤꯕꯅꯤꯀꯣ ꯑꯗꯨꯅ ꯌꯥꯝ ꯅꯨꯡꯉꯥꯏꯇꯦ ꯑꯗꯨꯒ ꯁꯤꯒꯤ ꯃꯌꯥꯝꯒꯤ ꯑꯣꯏꯅ ꯍꯧꯖꯤꯛ ꯍꯦꯟꯅꯁꯨ ꯃꯈꯥ ꯇꯥꯕ ꯑꯞꯗꯦꯠꯁꯨ ꯐꯪꯅꯕꯒꯤꯗꯃꯛꯇ ꯑꯗꯨꯝ ꯏꯟꯇꯔꯅꯦꯠꯇ ꯆꯪꯉꯒ ꯑꯗꯨꯝ ꯌꯦꯡꯕꯤꯌꯨ ꯚꯦꯅꯦꯖꯨꯂꯥꯒꯤ ꯍꯧꯖꯤꯛ ꯂꯩꯔꯤꯕ ꯑꯥꯔꯠꯀ꯭ꯋꯦꯛꯀꯤ ꯐꯤꯕꯝꯁꯦ ꯁꯤꯅ ꯑꯁꯣꯛ ꯑꯄꯟ ꯌꯥꯎꯔꯤ ꯃꯌꯥꯝꯁꯦ ꯑꯗꯣ ꯑꯩ ꯃꯈꯥ ꯇꯥꯕ ꯏꯝꯄꯣꯔꯇꯦꯟ ꯑꯞꯗꯦꯠꯁꯤꯡꯁꯨ ꯃꯌꯥꯝꯗ ꯑꯗꯨꯝ ꯄꯤꯖꯔꯛꯀꯦ ꯊꯦꯡꯛ ꯌꯨ ꯑꯣꯜ